ꯆꯦꯗꯨ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯣꯟꯂꯥꯏꯟ ꯀ꯭ꯂꯥꯁ ꯂꯧꯒꯗꯕꯀꯣ, ꯄꯨꯡ 9ꯗꯒꯤ꯫ ꯍꯧꯖꯤꯛꯄꯨꯗꯤ ꯄꯨꯡ 8 ꯃꯤꯅꯤꯠ 20 ꯈꯛꯇꯪ ꯆꯠꯇ ꯉꯥꯏꯔꯤ꯫ ꯑꯗꯣ ꯁꯨꯝ ꯄ꯭ꯔꯤꯄꯦꯔꯦꯁꯟ ꯇꯧꯔꯝꯃꯤꯅꯦ꯫ ꯁꯣꯝꯗ ꯚꯣꯠꯀꯤ ꯈꯔ ꯇ꯭ꯔꯦꯅꯤꯡ ꯈꯔ ꯆꯠ ꯈꯣꯠ ꯇꯧꯕꯗ ꯑꯩꯒꯤ ꯀ꯭ꯂꯥꯁꯀꯤ ꯇꯥꯏꯃꯤꯡꯁꯦ ꯇ꯭ꯔꯦꯅꯤꯡ ꯇꯧꯔꯛꯄ ꯅꯨꯃꯤꯠꯇꯨꯗ ꯃꯇꯝꯗꯨꯗ ꯍꯦꯛꯇ ꯇꯥꯔꯛꯄꯀꯣ꯫ ꯑꯗꯨꯗ ꯀ꯭ꯂꯥꯁꯁꯦ ꯈꯔ ꯀꯦꯟꯁꯦꯜ ꯇꯧꯕ ꯌꯥꯎꯋꯦ꯫ ꯑꯗꯨꯅ ꯃꯔꯝ ꯑꯣꯏꯔꯒꯁꯨ ꯀ꯭ꯂꯥꯁ ꯈꯤꯇꯪ ꯁꯣꯔꯇꯦꯖ ꯂꯩꯍꯧꯕ ꯍꯥꯏꯇꯥꯔꯦ꯫ ꯑꯗꯨꯅ ꯑꯦꯛꯖꯥꯝꯁꯨ ꯃꯣꯏꯁꯨ ꯑꯦꯄ꯭ꯔꯣꯆ ꯇꯧꯔꯛꯑꯕꯅꯤꯅ, ꯑꯗꯨꯅ ꯀ꯭ꯂꯥꯁꯁꯦ ꯑꯩꯒꯤꯁꯨ ꯂꯣꯏꯁꯤꯟꯕ ꯌꯥꯕ ꯃꯑꯣꯡꯗ ꯂꯣꯏꯁꯤꯟꯒꯦꯅ ꯇꯧꯕꯅꯤꯗꯕꯀꯣ꯫ ꯑꯗꯨꯒꯤꯅꯤ꯫ ꯑꯗꯨꯅ back to my normal work ꯍꯥꯏꯇꯥꯔꯦꯅꯦ꯫ ꯏꯆꯥꯅꯨꯄꯥꯗꯨ ꯁꯤꯗ ꯃꯥ ꯀ꯭ꯂꯥꯁ ꯌꯥꯎꯔꯤ꯫ ꯃꯤꯃꯤ ꯆꯥ ꯆꯥꯅ, ꯃꯤꯃꯤ ꯆꯥ ꯆꯥꯅ꯫ ꯉꯁꯤꯁꯤꯅ ꯏꯟꯇꯔꯅꯦꯠ ꯌꯥꯔꯕ ꯖꯥꯠꯂ ꯈꯪꯗꯦ꯫ ꯉꯔꯥꯡꯅ ꯌꯥꯗꯗꯅ ꯀ꯭ꯋꯥꯀꯩꯊꯦꯜꯗ ꯆꯦꯜꯂꯨꯔꯦꯗꯅ ꯑꯩꯅ꯫ ꯀ꯭ꯋꯥꯀꯩꯊꯦꯜ ꯆꯦꯜꯂꯨꯏꯕ ꯄꯨꯡ ꯀꯌꯥꯗ? ꯉꯔꯥꯡ ꯕꯕꯥ ꯀ꯭ꯋꯥꯀꯩꯊꯦꯜ ꯆꯦꯜꯂꯨꯏꯁꯦ ꯄꯨꯡ 6:30ꯗ, 6:30 ꯑꯗꯨꯋꯥꯏꯗ꯫ ꯅꯪꯗꯤ ꯈꯪꯉꯝꯃꯔꯣꯏ꯫ ꯑꯗꯨꯅ ꯁꯤ ꯑꯝꯇ ꯇꯧꯈꯤꯒꯦꯕꯀꯣ꯫ 9:45 ꯆꯠꯁꯟꯈ꯭ꯔꯦ꯫ ꯀ꯭ꯂꯥꯁ ꯂꯣꯏꯔꯦ꯫ ꯑꯩꯗꯤ ꯀ꯭ꯂꯥꯁ ꯂꯩꯕꯅꯤꯅ ꯑꯩꯅ ꯑꯃꯨꯛ ꯑꯥꯏꯄꯦꯗꯇꯨ ꯑꯃꯨꯛ ꯁꯤꯖꯤꯟꯅꯔꯕꯀꯣ꯫ ꯀ꯭ꯂꯥꯁ ꯇꯧꯕꯒꯤ ꯏꯆꯥꯅꯨꯄꯥꯗꯨꯅ ꯃꯃꯥꯏ ꯐꯣꯟꯗꯨ ꯑꯃꯨꯛ ꯇꯧꯍꯜꯂꯦ꯫ ꯑꯗꯨꯅ ꯑꯩꯅ ꯃꯉꯣꯟꯗ ꯎꯔꯤꯕ꯭ꯔꯅ ꯍꯪꯉꯝꯃꯤꯅꯦꯕ꯫ ꯑꯁ, ꯀꯣꯛꯄꯨ ꯉꯥꯎꯏꯗ ꯑꯩ꯫ ꯆꯥꯔꯕ? ꯑꯣꯐꯤꯁ ꯆꯠꯇꯣꯏ ꯅꯠꯇ꯭ꯔꯣ? ꯇꯧꯔꯣ, 9:45 ꯆꯠꯁꯟꯈ꯭ꯔꯦ꯫ ꯑꯃꯗꯨ ꯂꯣꯏꯗ꯭ꯔꯤꯕꯣ? ꯑꯃꯗꯣ 10 ꯇꯨ 20ꯗ ꯂꯣꯏꯗꯣꯏꯅꯤ꯫ ꯅꯪꯒꯤ ꯐꯣꯟꯗꯅꯤꯅꯦ ꯁꯤꯖꯤꯟꯅꯔꯤꯗꯣ ꯀ꯭ꯂꯥꯁꯇꯣ꯫ ꯃꯥ ꯑꯃꯨꯛ ꯂꯣꯏꯗꯤ ꯑꯃꯨꯛ ꯆꯠ ꯌꯥꯔꯣꯏꯗꯣꯏꯅꯤ ꯇꯧꯔꯤꯁꯤꯗꯤ꯫ ꯉꯥꯏꯔ ꯂꯣꯏꯔꯦ ꯀꯩꯅꯣ꯫ ꯁꯣꯝꯗ ꯀ꯭ꯂꯥꯁꯇꯣ, ꯑꯩꯁꯨ ꯀ꯭ꯂꯥꯁ ꯇꯧꯕꯅꯤꯅ꯫ ꯀ꯭ꯂꯥꯁ ꯌꯥꯎꯅꯕ ꯍꯣꯠꯅꯕꯗ ꯊꯕꯛ ꯂꯣꯏ ꯇꯠꯄ ꯁꯣꯏꯔꯕ꯫ ꯍꯥ? ꯏꯆꯥ ꯀ꯭ꯂꯥꯁ ꯌꯥꯎꯅꯕ ꯍꯣꯠꯅꯕꯗ ꯂꯣꯏ ꯊꯕꯛ ꯇꯠꯄ ꯁꯣꯏꯔꯦ꯫ ꯁꯣꯝꯗ ꯑꯥꯏꯄꯦꯗꯇꯣ ꯑꯩꯅ ꯑꯃꯨꯛ ꯁꯤꯖꯤꯟꯅꯕ ꯑꯗꯨꯒꯤꯅꯤ꯫ ꯑꯩꯒꯤ ꯁꯤꯒꯤ ꯑꯦꯜꯕꯝꯒꯤ ꯏꯁꯩꯁꯦ ꯆꯍꯤ ꯑꯃ ꯐꯥꯖꯤꯜꯂꯛꯀꯗꯧꯔꯦ꯫ ꯈꯪꯍꯧꯗꯦꯅꯦ, ꯍꯥ? ꯅꯠꯇ꯭ꯔꯥ? ꯈꯪꯍꯧꯗꯦꯕ ꯃꯇꯝꯁꯦ꯫ ꯃꯥꯏꯁꯤꯁꯨ ꯁꯤ ꯑꯃꯨꯛ ꯎꯞꯄꯒ ꯑꯃꯨꯛ ꯆꯠꯇ ꯌꯥꯗ꯭ꯔꯦ꯫ ꯍꯥꯟꯅ ꯁꯟꯁꯀ꯭ꯔꯤꯟ ꯇꯩꯔꯁꯨ ꯁꯣꯝꯁꯦ ꯁꯟꯕꯔꯟ ꯇꯧꯕꯗꯒꯤꯀꯣ ꯃꯍꯤꯡ ꯑꯣꯟꯗꯕꯤ ꯇꯧꯔꯦ꯫ ꯁꯨꯝ ꯑꯗꯨꯝ ꯆꯠꯈ꯭ꯔꯦ꯫ ꯁꯣꯝ ꯁꯝꯖꯟꯈ꯭ꯔꯁꯤꯗ, ꯍꯥ? ꯑꯩ ꯃꯈꯥ ꯂꯩꯀꯥꯏꯒꯤ ꯇ꯭ꯔꯥꯐꯤꯛ ꯖꯥꯝꯗꯣ ꯊꯧꯕ ꯇꯜꯂꯦ꯫ ꯑꯗꯨꯅ ꯃꯥ ꯑꯃꯔꯣꯝꯗ ꯊꯧꯔꯁꯨ ꯇ꯭ꯔꯥꯐꯤꯛ ꯖꯥꯝ, ꯑꯃꯔꯣꯝꯗ ꯊꯧꯔꯁꯨ ꯇ꯭ꯔꯥꯐꯤꯛ ꯖꯥꯝ ꯑꯗꯨꯝ ꯂꯩꯔꯝꯗꯧ ꯂꯩꯔꯦ꯫ ꯆꯨꯝꯃꯦ, ꯑꯗꯨꯕꯨꯗꯤ ꯁꯣꯝꯅ ꯈꯔ ꯐꯒꯗ꯭ꯔꯅ ꯈꯟꯕ ꯋꯥꯅꯤ, ꯑꯩꯅ ꯑꯃꯨꯛ ꯈꯜꯂꯤꯁꯤꯅ꯫ ꯑꯗꯨꯅ ꯃꯥ ꯑꯝꯇ ꯊꯥꯗꯕꯤꯔꯨꯈꯤꯒꯦ꯫ ꯉꯁꯤꯗꯤ ꯕꯦꯗꯃꯤꯟꯇꯟ ꯁꯥꯟꯅꯕ ꯆꯠꯆꯒꯦꯅ ꯑꯦꯂꯥꯔꯝꯒ ꯊꯝꯕꯅꯦ꯫ ꯍꯦꯛ ꯍꯧꯒꯠꯄ ꯉꯝꯗꯗꯅ ꯁꯤ ꯃꯨꯠꯊꯠꯂꯒ ꯑꯃꯨꯛ ꯄꯨꯡ 7ꯇ ꯑꯦꯂꯥꯔꯝ ꯊꯝꯃꯒ ꯑꯃꯨꯛ ꯍꯧꯒꯠꯂꯛꯑꯦ ꯑꯩ꯫ ꯑꯗꯨꯅ ꯍꯧꯖꯤꯛ ꯄꯨꯡ 11:30 ꯇꯥꯁꯟꯈ꯭ꯔꯦ꯫ ꯏꯆꯟꯅꯨꯄꯥ ꯏꯕꯥꯅꯤ ꯆꯥꯛ ꯆꯥꯔꯤ꯫ ꯍꯋꯥꯏ ꯊꯣꯡꯉꯦ ꯑꯩꯈꯣꯏꯗꯤ ꯉꯁꯤ꯫ ꯕ꯭ꯔꯦꯛꯐꯥꯁ ꯅꯨꯡꯉꯥꯏꯕ꯭ꯔꯥ ꯅꯨꯡꯉꯥꯏꯇꯕ꯭ꯔꯥ ꯐꯣꯟꯗ ꯇꯧꯕꯗꯣ? ꯅꯨꯡꯉꯥꯏ꯫ ꯅꯨꯡꯉꯥꯏꯌꯦ ꯐꯣꯟ ꯇꯧꯕꯗꯣ꯫ ꯑꯗꯨ ꯌꯥꯝ ꯄꯤꯛꯅ ꯀꯩꯅꯣ ꯇꯧꯗ꯭ꯔꯣ? ꯍꯥ? ꯌꯥꯝ ꯄꯤꯛꯇ꯭ꯔꯕ? ꯍꯥꯏꯐꯦꯠꯇꯪ ꯈꯔ ꯆꯥꯎꯅ ꯎꯗ꯭ꯔꯣ? ꯃꯃꯥꯅ ꯁꯝ ꯀꯛꯑꯝꯕꯗꯣ ꯀꯃꯥꯏꯅ ꯇꯧꯒꯦ ꯍꯥꯏꯅꯣ? ꯍꯣꯔꯦꯟ ꯀꯛꯑꯣ꯫ ꯃꯔꯤ ꯑꯗꯨ꯫ ꯃꯥ ꯂꯥꯛꯀꯥꯟꯗ ꯑꯗꯨꯗꯤ ꯇꯦꯟꯅ ꯀꯣ? ꯀꯣ? ꯃꯄꯥꯛ ꯆꯦꯟꯕꯗꯤ ꯌꯥꯗꯦ꯫ ꯍꯣꯏ, ꯍꯣꯏ, ꯃꯃꯥ ꯂꯥꯛꯀꯥꯟꯗ ꯀꯛꯑꯁꯦ꯫ ꯃꯥꯅ ꯁꯝ ꯀꯛꯑꯣꯅ ꯍꯥꯏꯔꯝꯕ꯫ ꯑꯩꯅ ꯅꯪ ꯂꯥꯛꯑꯒ ꯐꯔꯦꯁꯦ, ꯍꯣꯔꯦꯟ ꯃꯃꯥ ꯂꯥꯛꯑꯀꯥꯟꯗ ꯑꯣꯏꯅ ꯀꯛꯑꯁꯤ ꯌꯥꯔꯦꯅ꯫ ꯀꯗꯥꯏ? ꯍꯥꯏꯐꯦꯠꯇꯤ ꯄꯤꯔꯣ ꯑꯝꯇ꯫ ꯑꯗꯨꯅ ꯆꯥꯛ ꯇꯣꯛꯑꯦ꯫ ꯉꯔꯥꯡꯒꯤ ꯕ꯭ꯂꯣꯛ ꯀꯣ, ꯍꯣꯔꯦꯟ ꯅꯨꯡꯗꯥꯡ ꯊꯥꯔꯛꯀꯗꯕꯁꯦ, ꯁꯤꯝꯇ ꯏꯗꯤꯠ ꯇꯧꯕ ꯂꯣꯏꯁꯤꯟꯒꯦ꯫ ꯉꯁꯥꯏ ꯃꯇꯦꯛ ꯑꯃꯗꯤ ꯏꯗꯤꯠ ꯇꯧꯕ ꯍꯧꯔꯝꯃꯕꯅꯦ꯫ ꯑꯗꯨ ꯂꯣꯏꯁꯤꯜꯂꯒ ꯐꯠ ꯐꯠ ꯑꯞꯂꯣꯗ ꯇꯧꯈꯠꯂꯒ ꯊꯝꯃꯒꯦꯕꯀꯣ꯫ ꯉꯔꯥꯡꯗꯤ ꯀꯥꯎꯗꯅ ꯌꯥꯗꯕꯗꯒꯤ ꯀ꯭ꯋꯥꯀꯩꯊꯦꯜ ꯇꯥꯟꯅ ꯆꯦꯜꯂꯦꯗꯅꯀꯣ꯫ ꯑꯗꯨꯅ ꯁꯨꯃꯥꯏꯅ ꯑꯩ ꯅꯣꯡꯃ ꯆꯣꯟꯊꯔꯒ ꯊꯥꯕꯁꯤꯅꯁꯨꯀꯣ, ꯑꯩꯉꯣꯟꯗ ꯏꯗꯤꯇꯤꯡ ꯇꯧꯕꯗ ꯑꯩꯉꯣꯟꯗ ꯍꯥꯏꯗꯤ ꯐ꯭ꯂꯦꯛꯁꯤꯕꯜ ꯑꯣꯏꯔꯛꯄ ꯍꯥꯏꯇꯥꯔꯦ, ꯇꯥꯏꯃꯤꯡꯁꯦ꯫ ꯐ꯭ꯂꯦꯛꯁꯤꯕꯜ ꯑꯣꯏꯔꯛꯑꯕꯅꯤꯅ ꯑꯩꯉꯣꯟꯗꯁꯨ ꯋꯥꯔꯛꯂꯣꯗ ꯍꯟꯊꯔꯦꯕꯀꯣ꯫ ꯑꯗꯨꯒꯤꯅꯦ ꯑꯩꯅ ꯁꯨꯃꯥꯏꯅ ꯅꯣꯡ ꯆꯣꯟꯊꯔꯒ ꯊꯥꯔꯛꯏꯁꯦ꯫ ꯁꯤꯅꯁꯨ ꯌꯥꯝꯅꯁꯨ ꯑꯩꯉꯣꯟꯗꯁꯨ ꯀꯣꯝꯕ꯫ ꯑꯗꯨ ꯑꯣꯏꯇꯥꯔꯗꯤ ꯌꯦꯡꯉꯣꯅꯦ, ꯑꯩ ꯉꯔꯥꯡ ꯏꯗꯤꯇꯤꯡ ꯇꯧꯗ꯭ꯔꯒꯁꯨ ꯑꯩ ꯍꯧꯖꯤꯛ ꯅꯨꯡꯊꯤꯟꯗ ꯇꯧꯗꯣꯔꯤꯅ, ꯑꯗꯨꯅꯤꯗ꯫ ꯑꯗꯨꯅ ꯚꯤꯗꯤꯑꯣ ꯏꯗꯤꯇꯤꯡ ꯂꯣꯏꯔꯦ, ꯍꯧꯖꯤꯛ ꯔꯦꯟꯗꯔꯤꯡ ꯇꯧꯔꯤꯅꯦꯕꯀꯣ꯫ ꯄꯨꯟꯅ ꯃꯤꯅꯤꯠ 12ꯒ ꯁꯦꯀꯦꯟ 41 ꯁꯥꯡꯉꯦꯕ꯫ ꯑꯗꯣ ꯁꯤꯁꯦ ꯔꯦꯟꯗꯔ ꯇꯧꯕ ꯀꯥꯟꯗꯗꯤ ꯃꯤꯅꯤꯠ 5 ꯐꯥꯅ ꯆꯪꯉꯣꯏꯕꯀꯣ꯫ ꯑꯩꯒꯤ ꯑꯥꯏꯄꯦꯗꯁꯦ ꯌꯥꯝ ꯊꯤꯅ ꯁ꯭ꯄꯤꯗ ꯊꯨꯏꯌꯦꯕ꯫ 1080pꯒꯤ ꯚꯤꯗꯤꯑꯣ ꯐꯣꯔꯃꯦꯠꯅꯦꯕꯀꯣ꯫ ꯖꯁ ꯑꯟꯗꯔ 5 ꯃꯤꯅꯤꯠꯁꯇ ꯔꯦꯟꯗꯔ ꯇꯧꯈꯤꯅꯦꯕ꯫ ꯑꯗꯨꯒ ꯁꯤ ꯍꯦꯛ ꯔꯦꯟꯗꯔ ꯇꯧꯕ ꯍꯦꯛ ꯂꯣꯏꯕꯒ ꯍꯧꯖꯤꯛ ꯄꯨꯡ 12 ꯃꯤꯅꯤꯠ 10 ꯆꯠꯈ꯭ꯔꯦ꯫ ꯑꯩ ꯑꯗꯨꯝ ꯑꯞꯂꯣꯗ ꯇꯧꯈꯠꯂꯒ ꯊꯝꯃꯅꯤ꯫ ꯑꯗꯨꯒ ꯁ꯭ꯀꯦꯗꯨꯜ ꯊꯝꯃꯒ ꯊꯝꯈ꯭ꯔꯅꯦꯕꯀꯣ, ꯍꯣꯔꯦꯟ ꯄꯨꯡ 8ꯒꯤ, 8 PMꯒꯤ ꯑꯦꯛꯖꯦꯛꯂꯤ꯫ ꯍꯧꯖꯤꯛ ꯅꯨꯡꯊꯤꯟꯗꯤ ꯁ꯭ꯄꯤꯗ ꯊꯨꯏꯖꯔꯨꯕ, ꯑꯩꯒꯤ upload speed only 5 minutes remaining ꯀꯣ꯫ ꯑꯗꯨꯅ ꯉꯔꯥꯡꯗꯤ ꯗꯥꯎ ꯌꯥꯗꯗꯅ ꯏꯟꯇꯔꯅꯦꯠ ꯌꯥꯗ꯭ꯔꯦꯅ꯫ ꯑꯗꯨꯅ ꯁꯤꯁꯦ 5 ꯃꯤꯅꯤꯠꯁ ꯍꯥꯏꯖꯕ ꯋꯥꯅꯤ, ꯑꯗꯨꯝ 20 ꯃꯤꯅꯤꯠꯁꯀꯨꯝꯕ ꯑꯗꯨꯝ ꯆꯪꯈꯤꯅꯦꯕꯀꯣ꯫ ꯍꯧꯖꯤꯛꯁꯨ ꯑꯗꯨꯝ ꯐ꯭ꯂꯛꯆꯨꯋꯦꯠ ꯇꯧꯔꯤꯕ, 11, 12꯫ ꯑꯗꯨꯅ ꯌꯥꯝ ꯐꯔꯦ꯫ ꯁꯤꯁꯦ ꯑꯗꯨꯝ ꯑꯞꯂꯣꯗ ꯇꯧꯔꯒ ꯍꯣꯔꯦꯟ ꯅꯨꯡꯗꯥꯡꯒꯤ ꯄꯨꯡ 8ꯗ ꯑꯗꯨꯝ ꯁ꯭ꯀꯦꯗꯨꯜ ꯇꯧꯈ꯭ꯔꯅꯦꯕꯀꯣ꯫ ꯑꯗꯨꯅꯤ, ꯑꯗꯨꯅ ꯊꯕꯛ ꯑꯇꯩ ꯑꯝꯇ ꯇꯧꯈꯤꯒꯦ꯫ ꯍꯧꯖꯤꯛ ꯄꯨꯡ 4:30 ꯇꯥꯔꯦ꯫ ꯑꯩ ꯅꯨꯄꯤꯁꯨ ꯑꯣꯐꯤꯁꯇꯒꯤ ꯍꯜꯂꯛꯑꯦ꯫ ꯑꯗꯨꯅ ꯍꯧꯖꯤꯛ ꯏꯆꯥꯅꯨꯄꯥ ꯐꯥꯔꯒ ꯍꯧꯖꯤꯛ ꯁꯝ ꯀꯛꯇꯣꯔꯦ꯫ ꯑꯩꯅ ꯁꯝꯄꯨꯗ ꯍꯥꯏꯔꯝꯃꯦ꯫ ꯃꯤ ꯑꯅꯤ ꯂꯩꯍꯧꯔꯤꯕꯀꯣ꯫ ꯇꯦꯟꯅ ꯑꯝꯇ ꯀꯛꯊꯠꯄꯤꯒꯦ꯫ ꯃꯁꯝꯁꯦ ꯌꯥꯗ꯭ꯔꯦ꯫ ꯆꯥꯔꯣ, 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 ꯆꯥꯔꯣ꯫ ꯂꯣꯏꯔꯛꯑꯅꯤ꯫ ꯍꯧꯖꯤꯛ ꯀꯩꯝ ꯆꯥꯗꯦ, ꯁꯤ ꯆꯥꯏꯁꯤꯅꯤ꯫ ꯊꯤꯅꯨ ꯊꯤꯅꯨꯗꯤ ꯑꯩ ꯃꯥ ꯀꯩꯅꯣ ꯇꯧꯕ꯭ꯔꯣ? ꯁꯝ ꯀꯛꯄꯒꯤ ꯑꯩꯈꯣꯏꯅ ꯍꯦꯛ ꯇꯧꯕ ꯐꯤꯗꯨꯗꯤ ꯅꯪꯒꯤ? ꯂꯩꯇ꯭ꯔꯣ? ꯂꯩꯇꯦꯗ꯫ ꯁꯤ ꯂꯩꯔꯝꯒꯅꯤꯍꯦ, ꯑꯩꯅ ꯊꯝꯕꯅꯦ꯫ ꯁꯝꯗꯣ ꯀꯃꯥꯏꯅ ꯀꯛꯁꯦ ꯍꯥꯏꯅꯣ? ꯇꯦꯟꯗꯕꯤ꯫ ꯍꯥ? ꯍꯥ? ꯌꯥꯝ ꯃꯥꯅ ꯄꯥꯝꯕ ꯃꯑꯣꯡꯗꯣ꯫ ꯁꯤ ꯁꯨꯃꯥꯏꯅ ꯑꯃ ꯃꯩ ꯃꯨꯠꯈ꯭ꯔꯦ꯫ ꯐꯔꯦꯗ꯫ ꯃꯩ ꯃꯨꯠꯈ꯭ꯔꯦ ꯁꯝ ꯀꯛꯑꯝꯗꯥꯏꯗ꯫ ꯁꯤꯗ ꯑꯃꯨꯛ ꯇꯦꯜꯍꯜꯂꯁꯤ, ꯑꯗꯨꯒ ꯁꯤꯁꯨ ꯈꯔ ꯇꯦꯜꯍꯜꯂꯁꯤ꯫ ꯌꯥꯝ ꯃꯩ ꯁꯥꯡꯉꯦ꯫ ꯉꯁꯤ ꯑꯍꯨꯝꯔꯛ꯫ ꯌꯥꯔꯦ, ꯅꯪ ꯇꯨꯃꯤꯟꯅ ꯂꯩꯌꯨ, ꯑꯩ ꯑꯗꯨꯝ ꯍꯥꯏꯗꯧ ꯂꯩꯔꯦ꯫ ꯈꯪꯕ꯭ꯔꯥ? ꯆꯕꯦꯠ ꯆꯕꯦꯠ ꯌꯥꯝ ꯉꯥꯡꯉꯛꯀꯅꯨ꯫ ꯇꯨ, ꯄꯨꯄꯨ ꯁꯨꯃꯥꯏꯅ ꯀꯛꯑꯗꯤ ꯌꯥꯔꯕ? ꯃꯩ ꯉꯁꯤ ꯑꯍꯨꯝꯔꯛ ꯃꯨꯠꯂꯤ꯫ ꯍꯣꯏꯅꯦ, ꯍꯣꯏꯅꯦ꯫ ꯑꯩ ꯌꯦꯡꯉꯨꯔꯦ ꯇꯧꯔ꯫ ꯌꯥꯔꯦ, ꯁꯨꯃꯥꯏꯅ ꯊꯝꯃꯁꯦ ꯁꯝꯕꯨ, ꯑꯗꯨꯅ ꯐꯖꯔꯅꯤ꯫ ꯐꯖꯔꯣꯏꯗ꯭ꯔꯣ ꯁꯤꯅ ꯁꯝꯕꯨ? ꯍꯥ? ꯅꯪ ꯁꯝ ꯀꯥꯍꯟꯕꯁꯤ ꯃꯤ ꯀꯌꯥ ꯐꯖꯔꯅꯤ? ꯍꯥ? ꯅꯪꯒꯤꯁꯤ ꯁꯝ ꯁꯔꯕꯅꯥꯁ꯫ ꯁꯔꯕꯅꯥꯁ ꯇꯥꯔꯦ ꯅꯪ꯫ ꯀꯨꯏꯔꯝꯅꯦ ꯁꯝ ꯀꯛꯁꯦ ꯍꯥꯏꯕ ꯌꯥꯗꯕ꯫ ꯁꯤꯅ ꯐꯖꯔꯦ ꯁꯝꯕꯨ꯫ ꯌꯥꯔꯦ ꯏꯕꯨꯡꯉꯣ, ꯁꯤꯅ ꯌꯥꯔꯕ? ꯇꯨ, ꯇꯨ꯫ ꯑꯩ ꯂꯥꯏꯔꯤꯛ ꯍꯌꯦꯡ ꯄꯥꯕ ꯌꯥꯏꯅ꯫ ꯌꯥꯏꯅ, ꯍꯌꯦꯡ ꯗꯕꯜ ꯄꯥꯖꯔꯦꯗꯅ꯫ ꯇꯨ ꯏꯆꯥꯅꯨꯄꯥ, ꯍꯌꯦꯡ ꯗꯕꯜ ꯄꯥꯖꯔꯦ꯫ ꯁꯤꯅ ꯃꯤ ꯃꯥꯜꯂꯦ ꯍꯥꯏꯁꯤꯅꯤ꯫ ꯀꯥꯏ, ꯑꯝꯇ ꯌꯦꯡꯒꯦꯁꯦ ꯐꯖꯅ꯫ ꯅꯃꯥꯏꯗꯣ ꯀ꯭ꯔꯤꯝ ꯇꯩꯔꯣ? ꯇꯩꯕꯤꯗꯦ꯫ ꯁꯣꯝꯗ ꯌꯦꯡꯒꯦ ꯂꯥꯎꯅꯦꯍꯦ꯫ ꯇꯨ ꯏꯆꯥꯅꯨꯄꯥ ꯃꯤ ꯃꯥꯜꯂꯕ ꯌꯦꯡꯉꯣ꯫ ꯀ꯭ꯔꯤꯝꯗꯣ ꯑꯝꯇ ꯇꯩꯁꯣꯔꯛꯑꯣ ꯁꯣ꯫ ꯅꯍꯥꯟꯈꯩꯗꯤ ꯁꯥ ꯃꯥꯜ ꯂꯩꯔꯝꯕꯅꯦ꯫ ꯈꯔ ꯌꯥꯝꯅ ꯃꯦꯠꯂꯨꯀꯣ꯫ ꯁꯝ ꯀꯛꯑꯕꯅꯤꯅ ꯄꯦꯞꯁꯤ ꯊꯛꯅꯦꯅꯁꯦ, ꯄꯦꯞꯁꯤ ꯑꯃꯨꯛ ꯂꯩꯔꯦꯁꯦ꯫ ꯊꯛꯆꯔꯁꯅꯤ꯫ ꯂꯥꯎ, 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 ꯌꯦꯡꯒꯦ ꯂꯥꯎ꯫ ꯑꯗꯨꯅ ꯃꯤ ꯃꯥꯟꯗ꯭ꯔꯥ, ꯗꯅꯥ? ꯐꯝꯃꯣ꯫ ꯃꯈꯥ ꯐꯝꯃꯨ ꯂꯥꯛꯑꯣ꯫ ꯉꯥꯏꯈꯣ, ꯅꯣꯛ꯫ ꯃꯣꯖꯥꯗ ꯇꯣꯡꯒꯦ꯫ ꯀ꯭ꯋꯥꯀꯩꯊꯦꯜ ꯅꯨꯄꯥꯁꯨ ꯁꯝ ꯃꯇꯥꯏꯅ ꯀꯛꯍꯧꯔꯕꯅꯤ ꯃꯥꯁꯨ꯫ ꯌꯦꯡꯒꯦꯅꯦ꯫ ꯑꯩ ꯉꯁꯤ ꯂꯥꯏꯔꯤꯛ ꯁꯤ ꯂꯥꯎꯅꯦ, ꯁꯤꯗ ꯌꯦꯡꯒꯦ ꯂꯥꯎꯅꯦ꯫ ꯑꯩ ꯉꯁꯤ ꯂꯥꯏꯔꯤꯛ ꯄꯥꯔꯦ꯫ ꯑꯩ ꯏꯆꯥ ꯁꯝ ꯀꯛꯄꯒ ꯁꯝ ꯀꯛꯂꯒ ꯉꯁꯤ ꯂꯥꯏꯔꯤꯛ ꯄꯥꯔꯦ꯫ ꯍꯔꯥꯎꯈꯔꯦ ꯃꯥ꯫ ꯍꯌꯦꯡ ꯗꯕꯜ ꯄꯥꯖꯔꯦ ꯑꯗꯨꯗꯤ꯫ ꯁꯝ ꯀꯛꯄꯤ ꯅꯃꯥꯗ ꯃꯥ꯫ ꯄꯥꯔꯒꯦ꯫ ꯑꯦ, ꯄꯦꯞꯁꯤ ꯂꯩꯗꯅ꯫ ꯃꯃꯥ! ꯄꯦꯞꯁꯤ ꯂꯩ꯫ ꯅꯪꯅ ꯉꯁꯥꯏ ꯑꯩ ꯆꯥꯅꯤꯡꯕ ꯆꯥꯕ ꯁꯝ ꯀꯛꯄ ꯂꯣꯏꯔꯒ ꯕꯤꯡꯒꯣ ꯆꯥꯊꯣꯛꯑꯒꯦ꯫ ꯆꯥꯔꯣ, ꯆꯥꯔꯣ, ꯕꯕꯥ, ꯁꯤ ꯑꯝꯇ ꯆꯥꯝꯊꯣꯛꯄꯤꯔꯨꯒꯦ꯫ ꯀꯥꯏꯗꯒꯤ ꯆꯦꯡꯒꯨꯝꯅꯣ ꯁꯤꯕꯣ? ꯑꯕꯨꯡ ꯂꯥꯛꯑꯕꯣ? ꯍꯥꯎꯏꯅꯦ꯫ 7 ꯃꯤꯅꯤꯠ 15 ꯆꯠꯈ꯭ꯔꯦ꯫ ꯆꯥꯛ ꯆꯥꯊꯣꯛꯑꯒꯦ꯫ ꯑꯩꯈꯣꯏꯒꯤ ꯆꯦꯡꯒꯨꯝ ꯑꯃ ꯇꯧꯔꯦ꯫ ꯁꯤꯁꯤꯗꯤ ꯉꯔꯥꯡꯒꯤ ꯀ꯭ꯋꯥꯀꯩꯊꯦꯜꯗꯒꯤ ꯄꯨꯔꯛꯄ꯫ ꯀꯔꯤꯕ ꯁꯤꯁꯦ? ꯕꯣꯔꯣꯏ ꯀꯩꯕ? ꯍꯩꯉꯥꯟ꯫ ꯍꯩꯉꯥꯟ꯫ ꯍꯥꯎꯕꯅꯤ ꯆꯦ꯫ ꯊꯨꯝꯕꯗꯨꯔꯣ, ꯁꯤꯟꯕ꯭ꯔꯣ? ꯊꯨꯝꯃꯤ ꯊꯨꯝꯃꯤ ꯇꯧꯋꯦ, ꯁꯤꯂꯤ ꯁꯤꯂꯤ ꯇꯧꯋꯦ꯫ ꯕꯣꯠ꯫ ꯆꯥꯛ ꯇꯣꯛꯑꯦ꯫ ꯍꯧꯖꯤꯛꯄꯨꯗꯤ ꯄꯨꯡ 8 ꯇꯥꯗꯣꯔꯦ꯫ ꯍꯌꯦꯡꯗꯤ ꯕꯦꯗꯃꯤꯟꯇꯟ ꯁꯥꯟꯅꯔꯨꯒꯦ꯫ ꯑꯗꯨꯒ ꯍꯌꯦꯡꯁꯦ ꯊꯕꯛ ꯏꯐ ꯁꯪꯕ ꯇꯥꯔꯒꯗꯤ ꯏꯕꯣꯛꯀꯤ, ꯕꯤꯁꯦꯟꯄꯨꯔ ꯏꯕꯣꯛꯀꯤꯀꯣ, ꯍꯪꯆꯤꯠ ꯁꯣꯔꯥꯠꯅꯦꯕ꯫ ꯑꯗꯨꯅ ꯍꯪꯆꯤꯠ ꯃꯤꯟꯁ ꯇꯥꯔꯤꯛ 4ꯗ꯫ ꯑꯗꯨꯏ ꯁꯣꯔꯥꯠꯅꯦ꯫ ꯑꯗꯨꯅ ꯁꯣꯔꯥꯠ ꯃꯃꯥꯡꯗ ꯂꯥꯁꯀꯤ ꯑꯩꯈꯣꯏꯒꯤ ꯂꯥꯏꯔꯤꯛ ꯇꯥꯕ ꯑꯃ ꯇꯧꯕꯗꯣ, ꯃꯗꯨ ꯆꯠꯄ ꯌꯥꯎꯕ ꯉꯝꯕ꯭ꯔꯥ ꯌꯦꯡꯒꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.